Chaokhatpa Yararoi Chaokhatpa Ngammaroi Hyba Wakhan su Khanbiganu ꯑꯩꯈꯣꯏꯅ ꯊꯤꯡꯖꯔꯤꯕꯁꯤ ꯑꯩꯈꯣꯏꯒꯤ ꯏꯅꯥꯠ ꯑꯃꯗꯤ ꯆꯠꯅꯕꯤ ꯐꯤꯖꯦꯠꯄꯨ ꯍꯧꯈꯤꯕ ꯐꯦꯕ꯭ꯔꯨꯋꯥꯔꯤꯒꯤ ꯇꯥꯡ 13ꯗ ꯐꯦꯁꯕꯨꯛꯇ ꯃꯩꯇꯩ ꯐꯨꯔꯨꯞꯄꯨ ꯃꯁꯛ ꯇꯥꯛꯄ ꯐꯤꯖꯦꯠ ꯑꯃ ꯑꯣꯏꯔꯤꯕ ꯐꯅꯦꯛ ꯃꯄꯥꯟ ꯅꯥꯏꯕꯕꯨ ꯁꯦꯝꯗꯣꯛ ꯁꯥꯗꯣꯛꯇꯨꯅ ꯅꯥꯇꯩ ꯆꯥꯗꯕ ꯃꯑꯣꯡꯗ ꯊꯥꯒꯠꯂꯛꯄ ꯑꯁꯤ ꯂꯥꯏꯕꯛ ꯊꯤꯕꯅꯤ ꯍꯥꯏꯅ ꯏꯅꯥꯠ ꯌꯣꯛꯈꯠꯂꯨꯞ EYL ꯒꯤ ꯚꯥꯏꯁ ꯄ꯭ꯔꯦꯁꯤꯗꯦꯟꯠ ꯃꯨꯇꯨꯝ ꯁꯨꯔꯖꯀꯥꯟꯇ ꯃꯉꯥꯡꯅ ꯐꯣꯡꯗꯣꯔꯛꯂꯤ ꯋꯥꯐꯝ ꯑꯁꯤ ꯁꯦꯒꯥꯔꯣ ꯇꯈꯦꯜ ꯂꯩꯀꯥꯏꯗ ꯂꯩꯕ EYL ꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯃꯨꯇꯨꯝ ꯁꯨꯔꯖꯀꯥꯟꯇ ꯃꯉꯥꯡꯅ ꯐꯣꯡꯗꯣꯛꯈꯤꯕꯅꯤ ꯄꯥꯎꯒꯤ ꯃꯤꯐꯝ ꯑꯗꯨꯗ ꯃꯨꯇꯨꯝ ꯁꯨꯔꯖꯀꯥꯟꯇ ꯃꯉꯥꯡꯅ ꯍꯥꯏ ꯊꯧꯑꯣꯡ ꯑꯗꯨꯗ ꯆꯦꯟꯅꯔꯤꯕ ꯃꯤꯑꯣꯏꯁꯤꯡ ꯑꯗꯨꯗꯤ ꯗꯤꯖꯥꯏꯅꯔ ꯀꯔꯟ ꯊꯣꯛꯆꯣꯝ ꯐꯤꯖꯣꯜ ꯁꯦꯠꯈꯤꯕꯤ ꯁꯟꯗ꯭ꯔꯥ ꯅꯥꯟꯗꯩꯕꯝ ꯃꯦꯀꯞ ꯑꯥꯔꯇꯤꯁꯠ ꯄ꯭ꯔꯤꯇꯝ ꯃꯣꯏꯔꯥꯡꯊꯦꯝ ꯑꯃꯗꯤ ꯐꯣꯇꯣꯒ꯭ꯔꯥꯐꯔ ꯋꯥꯡꯈꯦꯝ ꯔꯣꯕꯤꯅꯤ ꯃꯈꯣꯏ ꯃꯔꯤꯗ EYL ꯒꯤ ꯃꯥꯏꯀꯩꯗꯒꯤ ꯅꯨꯃꯤꯠ 5ꯅꯤꯒꯤ ꯃꯇꯝ ꯄꯤꯗꯨꯅ ꯋꯥꯈꯜ ꯇꯥꯃꯤꯟꯅꯅꯕ ꯈꯪꯍꯟꯈꯤꯕ ꯂꯩꯈ꯭ꯔꯦ ꯑꯗꯨꯕꯨ ꯃꯈꯣꯏꯒꯤ ꯃꯥꯏꯀꯩꯗꯒꯤ ꯄꯣꯖꯤꯇꯤꯚ ꯔꯦꯁꯄꯣꯟꯁ ꯄꯤꯔꯛꯄꯒꯤ ꯃꯍꯨꯠꯇ ꯇꯨꯃꯤꯟꯅ ꯂꯩꯁꯤꯟꯗꯨꯅ ꯂꯣꯠꯈ꯭ꯔꯦ ꯃꯔꯝ ꯑꯗꯨꯅ ꯂꯝꯗꯝ ꯑꯁꯤꯒꯤ CSO NGO ꯑꯃꯗꯤ ꯃꯤꯌꯥꯝꯅ ꯃꯈꯣꯏꯒꯤ ꯃꯔꯤ ꯂꯩꯅꯕ ꯊꯧꯔꯝꯁꯤꯡꯗ ꯁꯔꯨꯛ ꯌꯥꯕꯤꯒꯅꯨ ꯍꯥꯏꯅ ꯃꯍꯥꯛꯅ ꯃꯈꯥ ꯇꯥꯅ ꯐꯣꯡꯗꯣꯛꯈꯤ ꯃꯁꯤꯗ ꯀꯅꯥꯒꯨꯝꯕ ꯈꯔꯅ ꯑꯩꯈꯣꯏꯒꯤ ꯂꯝꯗꯝꯁꯤꯗ ꯑꯊꯤꯡꯕꯒꯤ ꯑꯊꯤꯡꯕ ꯉꯥꯛꯇ ꯉꯥꯏꯔꯦ ꯆꯥꯎꯈꯠꯄ ꯌꯥꯔꯔꯣꯏ ꯆꯥꯎꯈꯠꯄ ꯉꯝꯃꯔꯣꯏ ꯀꯥꯏꯕ ꯋꯥꯈꯟꯁꯨ ꯈꯟꯕꯤꯒꯅꯨ ꯑꯩꯈꯣꯏꯅ ꯊꯤꯡꯖꯔꯤꯕꯁꯤ ꯑꯩꯈꯣꯏꯒꯤ ꯏꯅꯥꯠ ꯑꯃꯗꯤ ꯆꯠꯅꯕꯤ ꯐꯤꯖꯦꯠꯄꯨ ꯌꯣꯛꯈꯠꯇꯨꯅ ꯃꯥꯂꯦꯝꯗ ꯁꯛꯇꯥꯛꯂꯛꯄꯗ ꯃꯈꯣꯏꯅ ꯇꯧꯔꯤꯕ ꯊꯕꯛ ꯊꯧꯔꯝꯁꯤꯡ ꯑꯁꯤꯅ ꯃꯥꯏꯀꯩ ꯀꯌꯥꯗꯒꯤ ꯀꯣꯏꯁꯟ ꯍꯪꯕ ꯑꯩꯈꯣꯏꯒꯤ ꯏꯅꯥꯠꯄꯨ ꯌꯣꯛꯈꯠꯂꯤꯕ꯭ꯔꯥ ꯅꯠꯇ꯭ꯔꯒ ꯑꯩꯈꯣꯏꯒꯤ ꯁꯤꯙꯔꯤꯕ꯭ꯔꯥ ꯍꯥꯏꯕ ꯋꯥꯍꯪꯁꯤꯅꯦꯕ ꯋꯥꯍꯪꯁꯤꯒꯤ ꯄꯥꯎꯈꯨꯝꯁꯤ ꯃꯈꯣꯏꯅ ꯄꯤꯕ ꯉꯝꯅꯤ ꯍꯥꯏꯕ ꯇꯥꯔꯒꯗꯤ ꯑꯩꯈꯣꯏ ꯏꯅꯥꯠ ꯌꯣꯛꯈꯠꯂꯨꯞꯀꯤ ꯃꯐꯝꯗ ꯄꯥꯎꯈꯨꯝꯁꯤ ꯄꯤꯕꯤꯔꯒ ꯃꯦꯗꯤꯌꯥꯒꯤ ꯊꯣꯡꯗ ꯊꯣꯛꯃꯤꯟꯅꯁꯤ